ꯂꯝꯔꯥꯈꯨꯜꯒꯤ ꯄꯥꯎꯗꯨ ꯇꯥꯕꯗ ꯊꯪꯅꯕ ꯂꯩꯕꯥꯛꯁꯤꯡꯒꯤ ꯑꯃꯥꯏꯕꯁꯤꯡ ꯂꯦꯞꯇꯅ ꯆꯪꯂꯛꯄ ꯂꯦꯞꯂꯝꯗꯦ꯫ ꯊꯣꯛꯂꯤꯕ ꯑꯣꯏꯔꯤꯕ ꯄꯨꯝꯅꯃꯛꯁꯤꯡ ꯑꯗꯨꯕꯨ ꯂꯩꯕꯥꯛ ꯃꯤꯌꯥꯝꯁꯤꯡ ꯄꯨꯝꯅꯃꯛ ꯇꯞꯅ ꯇꯞꯅ ꯈꯪꯕ ꯍꯧꯔꯛꯂꯝꯃꯤ꯫ ꯆꯩꯊꯦꯡ ꯐꯪꯂꯕ ꯈꯨꯜꯁꯤꯡ ꯑꯃꯗꯤ ꯎꯃꯪꯒꯣꯜꯒꯤ ꯃꯁꯛ ꯑꯣꯏꯔꯕ ꯐꯤꯚꯝ ꯀꯌꯥ ꯑꯃ ꯊꯦꯡꯅꯔꯨꯕ ꯃꯤꯑꯣꯏꯁꯤꯡꯒꯤ ꯂꯩꯕꯥꯛꯀꯤ ꯅꯤꯡꯊꯧꯗ ꯂꯥꯛꯄ ꯋꯥꯀꯠꯁꯤꯡ ꯂꯦꯞꯄ ꯀꯧꯕ ꯂꯩꯔꯝꯗꯦ꯫ ꯑꯁꯣꯝꯗꯅ ꯂꯝꯔꯥꯈꯨꯜꯒꯤ ꯁꯤꯗꯥꯏ ꯑꯗꯨꯒꯤ ꯆꯤꯡꯈꯣꯡ ꯑꯃꯒꯤ ꯁꯨꯔꯨꯡ ꯑꯃꯗꯅꯤ ꯑꯍꯜ ꯑꯣꯏꯔꯕ ꯎꯅꯨꯡꯒꯤ ꯍꯛꯆꯥꯡ ꯑꯗꯨꯗ ꯑꯀꯨꯔꯣꯛ ꯆꯤꯡꯂꯦꯟ ꯑꯌꯦꯠ ꯑꯄꯟ ꯄꯤꯗꯨꯅ ꯂꯩꯔꯤ꯫ ꯎꯅꯨꯡꯅ ꯊꯋꯥꯏ ꯀꯌꯥꯅ ꯆꯦꯟ ꯆꯣꯡꯗꯨꯅ ꯁꯥꯟꯅꯕ ꯎꯔꯒ ꯅꯪꯅ ꯀꯜꯂꯛꯂꯤꯕ ꯀꯌꯥꯗ ꯇꯣꯜꯂꯕ ꯊꯋꯥꯏꯅꯣ ꯅꯍꯥꯛꯁꯦ? ꯑꯩꯕꯨ ꯀꯟꯕ ꯉꯝꯒꯗꯕꯗꯤ ꯅꯍꯥꯛ ꯈꯛꯇꯅꯤ꯫ ꯑꯍꯜ ꯑꯣꯏꯔꯕ ꯍꯛꯆꯥꯡ ꯑꯁꯤꯒꯤ ꯉꯥꯛꯂꯧ ꯑꯩꯅ ꯁꯣꯏꯗꯅ ꯑꯣꯏꯒꯅꯤ꯫ ꯅꯪꯕꯨ ꯆꯍꯤ ꯀꯌꯥ ꯍꯤꯡꯗꯨꯅ ꯂꯩꯍꯟꯒꯅꯤ꯫ ꯅꯍꯥꯛꯅ ꯈꯜꯂꯤꯕ ꯑꯣꯏꯗꯕ ꯋꯥꯈꯜ ꯄꯨꯝꯅꯃꯛ ꯑꯗꯨ ꯈꯨꯗꯛ ꯑꯁꯤꯗꯒꯤ ꯊꯥꯗꯣꯛꯎ꯫ ꯅꯪꯒꯨꯝꯅ ꯃꯃꯜ ꯂꯩꯇꯅ ꯆꯍꯤ ꯆꯥ ꯀꯌꯥ ꯈꯣꯡꯅꯦꯠꯅꯗꯅ ꯍꯤꯡꯒꯗꯕꯒꯤ ꯁꯔꯨꯛ ꯏꯁꯥꯒ ꯃꯤꯀꯨꯞ ꯑꯃꯇꯪ ꯄꯦꯟꯅ ꯅꯣꯛꯃꯤꯟꯅꯔꯒ ꯁꯤꯈꯤꯕꯅ ꯍꯦꯟꯅ ꯐꯩ꯫ ꯇꯥꯏꯕꯪ ꯃꯤꯑꯣꯏꯕ ꯈꯨꯗꯤꯡꯃꯛ ꯑꯩꯅ ꯄꯨꯗꯨꯅ ꯆꯠꯈꯤꯕ ꯉꯝꯃꯤ꯫ ꯑꯗꯨꯕꯨ ꯃꯗꯨ ꯑꯀꯨꯔꯣꯛ ꯆꯤꯡꯂꯦꯟꯒꯤ ꯃꯅꯥꯛ ꯅꯠꯇꯦ꯫ ꯑꯩꯅ ꯍꯥꯏꯕ ꯈꯨꯗꯤꯡ ꯏꯜꯂꯕꯗꯤ ꯅꯍꯥꯛ ꯑꯃꯣꯔ ꯑꯣꯏꯍꯟꯒꯅꯤ꯫ ꯑꯣ, ꯑꯗꯨꯛ ꯅꯥꯄꯜ ꯇꯧꯔꯤꯕ? ꯅꯪꯒꯤ ꯅꯇꯤꯛ ꯅꯌꯥꯏ ꯄꯨꯝꯕ ꯃꯤꯀꯨꯞ ꯈꯔꯒꯤ ꯃꯇꯨꯡꯗ ꯏꯁꯤꯡ ꯑꯣꯜꯂꯒꯅꯤ꯫ ꯂꯥꯛꯅꯤꯡꯕ ꯀꯅꯥꯅ ꯂꯥꯛꯁꯅꯨ꯫ ꯑꯩꯗꯤ ꯃꯄꯣꯛ ꯑꯁꯤ ꯑꯃꯠ ꯑꯣꯏꯔꯕꯅꯤ꯫ ꯑꯁꯣꯝꯗꯅ ꯑꯇꯨꯝ ꯃꯄꯥꯕꯨꯡꯒꯤ ꯃꯇꯥꯡꯗ ꯍꯪꯕ ꯂꯥꯛꯂꯤꯕ ꯑꯃꯥꯏꯕꯁꯤꯡ ꯑꯗꯨꯅ ꯀꯣꯏꯁꯤꯜꯂꯗꯨꯅ ꯋꯥꯍꯪ ꯀꯌꯥ ꯍꯪꯂꯗꯨꯅ ꯂꯩꯔꯝꯃꯤ꯫ ꯑꯃꯥꯏꯕ ꯑꯃꯅ, ꯏꯁꯨ ꯏꯕꯨꯡꯉꯣ, ꯅꯄꯨꯅ ꯍꯥꯏꯔꯤꯕ ꯑꯁꯤꯅꯤ꯫ ꯑꯀꯨꯔꯣꯛ ꯆꯤꯡꯂꯦꯟ ꯑꯁꯤ ꯑꯆꯝꯕ ꯊꯋꯥꯏ ꯅꯠꯇꯦ꯫ ꯆꯍꯤ ꯂꯤꯁꯤꯡ ꯀꯌꯥ ꯍꯤꯡꯂꯗꯨꯅ ꯂꯥꯛꯂꯕ ꯊꯋꯥꯏꯅꯤ꯫ ꯃꯍꯥꯛꯄꯨ ꯇꯔꯥꯏꯅ ꯃꯥꯏꯊꯤꯕ ꯄꯤꯕ ꯍꯥꯏꯕꯁꯦ ꯑꯩꯈꯣꯏꯅ ꯉꯝꯂꯣꯏꯗꯧꯔꯤꯕꯅꯤ꯫ ꯃꯇꯥ ꯇꯥꯍꯩꯕꯅꯤ, ꯁꯛꯂꯣꯟ ꯀꯌꯥ ꯂꯧꯕ ꯉꯝꯕ ꯊꯋꯥꯏꯅꯤ꯫ ꯑꯗꯨꯕꯨ ꯃꯍꯥꯛꯀꯤ ꯃꯇꯝ ꯂꯣꯏꯁꯤꯜꯂꯛꯂꯦ꯫ ꯃꯄꯥꯞ ꯃꯌꯥꯝꯅ ꯌꯣꯝꯂꯗꯨꯅ ꯉꯁꯤꯗꯤ ꯃꯔꯣꯝꯗꯣꯝ ꯂꯦꯞꯄ ꯉꯝꯗꯗꯅ ꯇꯥꯏꯕꯪ ꯍꯛꯆꯥꯡꯕꯨ ꯃꯤꯍꯧꯔꯛꯂꯤꯕꯅꯤ꯫ ꯑꯗꯨꯗꯤ ꯏꯄꯨ, ꯇꯥꯛꯄꯤꯔꯤꯕꯁꯤ ꯑꯩꯒꯤ ꯄꯥꯕꯨꯡ ꯀꯟꯕ ꯉꯝꯂꯔꯣꯏ, ꯑꯀꯨꯔꯣꯛ ꯆꯤꯡꯂꯦꯟꯒꯤ ꯑꯗꯨꯃꯛ ꯑꯣꯏꯈ꯭ꯔꯒꯅꯤ ꯑꯁꯤ ꯅꯠꯇ꯭ꯔꯥ? ꯏꯕꯨꯡꯉꯣ, ꯎꯄꯥꯏ ꯑꯃꯈꯛꯇꯤ ꯂꯩꯒꯅꯤ꯫ ꯃꯁꯤ ꯄꯥꯡꯊꯣꯛꯄ ꯉꯝꯂꯕꯗꯤ ꯑꯩꯈꯣꯏꯅ ꯑꯣꯏꯊꯣꯛꯄ ꯌꯥꯅ ꯂꯩꯔꯕ ꯌꯥꯏꯅꯦ꯫ ꯀꯔꯤ ꯎꯄꯥꯏꯅꯣꯅꯦ ꯏꯄꯨ? ꯇꯥꯛꯄꯤꯌꯨꯗꯅ ꯁꯨꯗ꯫ ꯂꯩꯔꯣꯏ ꯍꯥꯏꯕꯁꯨ ꯍꯥꯏꯕ ꯌꯥꯗꯦ, ꯂꯩꯒꯅꯤ ꯍꯥꯏꯗꯨꯅꯁꯨ ꯇꯥꯛꯄ ꯌꯥꯗꯦ꯫ ꯑꯆꯝꯕ ꯃꯍꯩ ꯅꯠꯇꯦ ꯑꯀꯨꯔꯣꯛ ꯆꯤꯡꯂꯦꯟꯒꯤ ꯉꯁꯤꯒꯤ ꯆꯠꯊꯔꯛꯂꯤꯕ ꯎꯃꯪꯒꯣꯜꯒꯤ ꯃꯆꯠ ꯑꯁꯤ꯫ ꯏꯄꯨꯅ ꯅꯉꯣꯟꯗ ꯎꯄꯥꯏ ꯑꯁꯤꯕꯨ ꯇꯥꯛꯄ ꯃꯇꯝꯗ ꯇꯥꯏꯕꯪ ꯀꯅꯥꯒꯤ ꯅꯥꯀꯣꯡ ꯌꯧꯍꯟꯈꯤꯕ ꯌꯥꯗꯦ꯫ ꯁꯤꯠꯂꯤꯕ ꯅꯨꯡꯁꯤꯠꯅ ꯂꯩꯇꯕ ꯃꯐꯝ, ꯅꯨꯃꯤꯠꯅ ꯆꯤꯡꯌꯥ ꯊꯨꯞꯈ꯭ꯔꯕ ꯃꯇꯝꯗ ꯆꯤꯟ ꯈꯛꯇꯃꯛ ꯂꯦꯡꯂꯒ ꯍꯛꯆꯥꯡ ꯑꯁꯤꯅ ꯏꯪꯒꯤꯠ ꯇꯧꯗꯨꯅ ꯇꯥꯛꯀꯗꯕꯅꯤ꯫ ꯀꯔꯤ ꯍꯥꯏꯕ ꯏꯄꯨ? ꯇꯥꯛꯄꯤꯌꯨ꯫ ꯃꯥꯂꯪꯕꯗꯤ ꯂꯦꯞꯈ꯭ꯔꯦ, ꯀꯝꯗꯧꯅ ꯈꯪꯒꯅꯤ? ꯏꯄꯨꯅ ꯇꯥꯛꯄꯤꯔꯤꯕ ꯋꯥꯍꯩꯁꯤꯡ ꯑꯁꯤ ꯑꯣꯏꯊꯣꯛꯂꯔꯣꯏ ꯍꯥꯏꯔꯤꯕ ꯅꯠꯇꯕ꯭ꯔꯥꯅꯦ? ꯏꯄꯨꯒꯤ ꯋꯥꯔꯤꯁꯤ ꯂꯣꯏꯈꯤꯁꯅꯨꯅꯦ꯫ ꯅꯨꯄꯥ ꯃꯆꯥ, ꯇꯥꯈꯣ, ꯃꯇꯝꯁꯤ ꯊꯦꯡꯖꯤꯟꯈ꯭ꯔꯅꯤ꯫ ꯍꯥꯏꯕꯤꯌꯨ ꯏꯄꯨ, ꯍꯥꯏꯕꯤꯌꯨ꯫ ꯅꯍꯥꯛꯀꯤ ꯅꯄꯥꯕꯨꯡ ꯑꯁꯤ ꯀꯔꯤꯁꯨ ꯇꯧꯔꯣꯏ꯫ ꯉꯁꯤꯒꯤ ꯑꯍꯤꯡ ꯑꯁꯤꯅ ꯂꯥꯟꯗ꯭ꯔꯤꯉꯩ ꯅꯍꯥꯛꯀꯤ ꯅꯄꯥꯕꯨꯡ ꯀꯜꯍꯧꯒꯗꯧꯔꯤꯕꯅꯤ꯫ ꯍꯌꯦꯡ ꯀꯣꯔꯧ ꯍꯤꯡꯉꯥꯟꯈꯤꯕꯗ ꯊꯋꯥꯏ ꯑꯁꯤ ꯃꯄꯥꯡꯒꯜ ꯍꯦꯟꯅ ꯀꯟꯈꯤꯒꯗꯧꯔꯤꯕꯅꯤ꯫ ꯀꯔꯤ ꯍꯥꯏꯕ? ꯅꯍꯥꯛꯅ ꯁꯦꯠꯂꯤ ꯏꯜꯂꯤꯕ ꯐꯤꯖꯣꯜ ꯑꯁꯤ ꯊꯅꯝꯗꯨꯅ ꯅꯁꯥ ꯈꯛꯇꯃꯛ
Akurok Singlengi manakta nahakna chatgadabani. Oo. Madu pumnamak napuway na takani. Chalo, hawjik, layriba amaybasing asi nahak na amamamta oy na kurumjaduna hayjarugadabani. Mayamgi apun mapanggal asina nahaki napabong bukan ba ngamgadawribadi. Hagani po. Nasusoydana. Amaybasing si khong paidana haijaruke. Chalo, hawjik hawna sem saaduna layradabani. Atum amaybasing adugi mapamda mapabong bukan na bagidamak haijarami. Amaybasing adusu ahing adugidamak atumgi koktakda tawjal pinapiraklami. Amog non taraktrabasu yarini. Ibungo, yengo, masida hawriba awatabi pambiyase. Nahak na hawjimak pug na masem saraw. Hagani po. Ay! Tamo. Ado ay di hekta tamo. Aduga, mahiyado kaki lagatunga na tamkro. Aduga ne, chalo, napuwa maiba nung siyelado, amukta kaurucho. Mahak na yawdrabadi, torom masibo hawdokpa, yaroy dawri. Ipo, nasukokjaruke. Aduga ne, 징람비에드들이 파오려나 낙절로 기가 늦고 Hoy po. asomduna surungadudan akurok 징렌 운ung기 학상가드부 구둠 잘라드나 surungmanung maduda layramba uchi mayamdu 파파라드나 자바 호르클라미 운ung 타와이 아드다기 난톡나바 파나깐나 혼나라바수 방갈 톡람키디 Kom tanna tazaro. Orite. Namak. Tinleru yaranida. Nak inandı yavduna. Lamra kılına şiditumna. Na şiditumna mutetna gena. Oo. Karino. Nang na madugo pangthokgadawriba. Ay hakjahangsi nangonda kathoklage. Ay indriyasi nangna sizinnaning mawongda sizinnabada ay ayetpa mata piraroy. Madudadi tawbigano. Orite. Madugi matam hiyanka. Makoy na ayibo. Shinaba horakle. Ayibo mutetna bagidamak. Makoy masya. Kushil tahubo horakle. Ngaside. Akurok Singlengi masak taglagida. Ayeki saktabagi matam yokshilakle. Mishani. Ay mishani. Mishagi. Yang liang kasi ling mangamdri ito. Ngasidi sa ilong duso nungay tabanan. Adini ito. Ay so, yay ba muglore. San gahida mo hapkal ito. Pagsiyang kasi tudi kay subo yaba sudalaga. Pabo ama pabo paano pinindriba ito. Nate, karadi mandraba ito. Ito, tao tubi na nungay siya. Mingon da pitong mandabay nito. Mi, adumayin tawdradi kamay hingdoy no ito. Kaino, itaw na haidu o nadra. Nate, itaw mo, agi minayadum o erge haira. Ito, tao tubi na pawpilagdraso iba ni hidak bidhay si dito. Ito, nang sina, asing, ngang ba siya? Ito, karino sida. Karino ito? Ito, sida mamay mamit, irong
ꯏꯪꯂꯪ ꯂꯪꯕ ꯃꯈꯩ ꯃꯤ ꯑꯃ ꯂꯦꯞꯄꯤꯁꯤꯕꯨ ꯏꯇꯥꯎꯕꯨ ꯎꯗꯕ꯭ꯔꯥꯅꯦ? ꯑꯁꯤꯗꯤ ꯑꯋꯥꯡ ꯂꯩꯀꯥꯏꯒꯤ ꯇꯥꯎ ꯅꯨꯡ ꯅꯠꯇ꯭ꯔꯣ ꯏꯇꯥꯎ? ꯇꯥꯎ ꯅꯨꯡ, ꯇꯥꯎ ꯅꯨꯡ. ꯇꯥꯎ ꯅꯨꯡꯁꯦ ꯍꯤꯗꯥꯛ ꯄꯥꯏꯅꯤꯡꯕ ꯖꯥꯠꯂꯣ ꯏꯇꯥꯎ? ꯏꯇꯥꯎ, ꯏꯇꯥꯎ. ꯇꯥꯎ ꯅꯨꯡꯁꯤꯗꯤ ꯃꯃꯥꯏꯁꯤ ꯏ ꯉꯥꯛꯇ ꯉꯥꯏꯔꯦꯅꯦ. ꯇꯥꯎ ꯅꯨꯡ, ꯁꯦ ꯇꯩꯊꯣꯛꯄꯤꯒꯦꯁꯦ. ꯅꯈꯣꯏ 나콧 나무는 코박코고 딱하거든. ꯑꯁ, ꯇꯥꯎ ꯅꯨꯡꯁꯤꯗꯤ ꯖꯥꯠ ꯍꯪꯉꯦ. ꯑꯗꯨꯗꯤ ꯑꯃꯨꯛꯐꯥꯎ ꯇꯥꯗ꯭ꯔꯤꯅ. 이따 이따 시디 젤러지라 해다 이따 아이 실해 아이 아씨 아이 이따 hꯧꯖꯤꯛꯀꯤꯗꯣ hꯧꯖꯤꯛ ꯇꯥꯎ ꯅꯨꯡꯅ ꯑꯣꯏꯍꯧꯔꯤꯕ ꯐꯤꯕꯝꯗꯨꯕꯨ ꯀꯔꯤꯅꯣ ꯏꯇꯥꯎ? 이따 에이디 이카우 가오리드나 다우능도 마용 만실락되다나 아마이범 야마 마쌍드나 꼬이티 디나리바니네 이따 그리 해봐. 아두디 hꯧꯖꯤꯛꯀꯤ도 ꯇꯥꯎ ꯅꯨꯡꯒꯤ ꯚꯨꯠ 카리노 낭나 나사도 아주 큰 이바드나 이따 잉베니 이따. 아두나 오이람 따라 아이죠 니 샤가 로이나 한 그레이다 이따 셀러르시 이따 마욕실락보나 할라니 이따. 이따 ꯑꯁꯣꯝꯗꯅ ꯑꯃꯥꯏꯕꯁꯤꯡ ꯑꯗꯨ ꯑꯀꯨꯔꯨꯛ ꯆꯤꯡꯂꯦꯟꯕꯨ ꯄꯥꯟꯅꯕ ꯉꯝꯅꯕꯒꯤꯗꯃꯛ ꯗꯔꯀꯥꯔ ꯂꯩꯕ ꯃꯄꯣꯠ ꯃꯆꯩꯁꯤꯡ ꯑꯗꯨꯕꯨ ꯇꯥꯁꯤꯟ ꯌꯣꯝꯖꯤꯟꯕ ꯂꯣꯏꯁꯤꯜꯂꯛꯂꯝꯃꯤ꯫ ꯑꯇꯨꯝꯅ 이쁜웅새 ꯄꯨꯝꯅꯃꯛꯁꯨ ꯁꯦꯝ ꯁꯥꯕ ꯂꯣꯏꯔꯕꯅꯤꯅ ꯅꯁꯨ ꯍꯧꯖꯤꯛ ꯀꯔꯤ ꯇꯧꯒꯅꯤ? ꯅꯍꯥꯛꯀꯤꯗꯤ ꯅꯊꯧ ꯀꯔꯤꯁꯨ ꯂꯩꯇ꯭ꯔꯦ꯫ ꯍꯧꯖꯤꯛ ꯅꯪꯉꯣꯟꯗꯒꯤ ꯗꯔꯀꯥꯔ ꯂꯩꯔꯤꯕ ꯍꯥꯏꯕꯕꯨ ꯑꯀꯨꯔꯨꯛ ꯆꯤꯡꯂꯦꯟꯕꯨ ꯄꯥꯟꯅꯕ ꯉꯝꯕ ꯊꯧꯅꯥ ꯑꯗꯨꯕꯨꯅꯤ꯫ ꯌꯦꯡꯉꯣ 이봉아, ꯃꯁꯤꯗ ꯂꯩꯔꯤꯕ ꯂꯩꯔꯝ ꯇꯔꯦꯠ ꯑꯁꯤ ꯅꯈꯨꯠꯅ ꯄꯥꯏꯗꯨꯅ ꯆꯪꯒꯗꯧꯔꯤꯕꯅꯤ꯫ ꯉꯁꯥꯏ ꯏꯄꯨꯅ ꯇꯥꯛꯈꯤꯕ ꯄꯨꯝꯅꯃꯛ ꯑꯗꯨ ꯑꯃꯠꯇ ꯀꯥꯎꯕ ꯌꯥꯗꯦꯀꯣ꯫ ꯅꯪꯒ ꯃꯥꯡ ꯊꯥꯗꯨꯅ ꯆꯪꯃꯤꯟꯅꯕꯁꯤꯗꯤ ꯖꯔꯝ ꯂꯤꯛꯁꯤꯕꯅꯄꯨ ꯅꯨꯡꯁꯦꯜꯒ ꯂꯣꯏꯅꯗꯨꯅ ꯆꯪꯃꯤꯟꯅ ꯀꯔꯤ ꯍꯥꯏꯒꯦ ꯏꯇꯥꯎ ꯑꯃꯥꯏꯕ? ꯀꯥꯏꯗꯦ ꯑꯩ ꯍꯦꯛꯇ ꯆꯪꯃꯤꯟꯅꯔꯒꯗꯕꯅꯤ꯫ 이봉아, ꯍꯧꯖꯤꯛꯀꯤ ꯃꯇꯝ ꯑꯁꯤ ꯆꯞ ꯆꯥꯔꯅꯤ ꯍꯥꯏꯗꯅ ꯅꯄꯨꯅ ꯈꯜꯂꯤꯗ ꯅꯣꯡꯌꯥꯏ ꯂꯥꯟꯗ꯭ꯔꯤꯉꯩ ꯂꯣꯏꯁꯤꯟꯒꯗꯕꯅꯤꯀꯣ꯫ ꯀꯔꯤꯅꯣ ꯃꯅꯝ ꯑꯃ ꯂꯥꯛꯂꯤꯕꯁꯤꯗꯤ? ꯍꯩ 이따 ꯑꯃꯥꯏꯕꯁꯤꯡ, ꯑꯀꯨꯔꯨꯛ ꯆꯤꯡꯂꯦꯜꯒꯤ ꯑꯄꯨꯝꯕ ꯃꯅꯝ ꯅꯛꯁꯤꯜꯂꯛꯂꯦꯗ꯫ ꯃꯌꯥꯝ ꯆꯔꯤꯛ ꯑꯗꯨ ꯄꯥꯏꯈꯠꯇꯨꯅ ꯃꯀꯨꯊꯣꯡ ꯍꯛꯊꯤꯡ ꯆꯨꯝꯈꯣꯛꯂꯣꯏ ꯃꯟꯇ꯭ꯔ ꯂꯦꯞꯇꯅ ꯁꯣꯟꯗꯨꯅ ꯂꯩꯕꯤꯔꯣ꯫ ꯀꯔꯝ ꯊꯣꯛꯂꯒꯕ ꯄꯥꯡꯊꯪꯉꯥꯏꯕꯁꯤꯗꯕ ꯃꯄꯨꯅ ꯊꯧꯅꯥ ꯍꯩꯇꯕ ꯂꯦꯞꯇꯕ ꯃꯀꯣꯛ ꯆꯦꯡꯒꯟꯕ ꯊꯋꯥꯏ ꯃꯥꯊꯣ ꯉꯥꯛꯊꯣ ꯍꯨꯏ ꯆꯦꯡ ꯍꯪ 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 ꯍꯨꯏ ꯆꯦꯡ ꯍꯪ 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 ꯃꯌꯥꯝ ꯆꯦꯜꯂꯣ! ꯃꯌꯥꯝ ꯄꯨꯝꯅꯃꯛ ꯂꯣꯏꯅ ꯆꯦꯜꯂꯁꯦ! ꯃꯌꯥꯝ ꯆꯦꯜꯂꯁꯦ! ꯃꯌꯥꯝ ꯆꯦꯜꯂꯣ! 바바! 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 이봉아, 정말 야들해. 마시 나하게 나바봉 모두 나트라바니. 이따 오마이바, 누파마 싸도 아무테 가모. 이봉아, 낭나 칼림 나 바봉 모두 나티.
ꯏꯄꯨꯅ ꯇꯥꯈꯤꯕ ꯄꯨꯝꯅꯃꯛꯁꯤꯡ ꯑꯗꯨ ꯍꯧꯖꯤꯛꯇꯤ ꯄꯥꯡꯊꯣꯛꯅꯕꯒꯤ ꯃꯇꯝ ꯑꯣꯏꯔꯦ ꯆꯠꯂꯣ ꯃꯅꯤꯡꯂꯣꯝꯗ ꯆꯪꯗꯨꯅ ꯊꯥꯡ ꯇꯦꯜ ꯍꯩꯔꯝ ꯇꯔꯦꯠ ꯑꯗꯨ ꯐꯤ ꯊꯣꯡꯗꯨꯅ ꯄꯨꯔꯒ ꯊꯣꯛꯂꯛꯀꯗꯕꯅꯤ ꯊꯤꯜꯂꯕꯅꯤ 이타훈웅! 이타훈웅! 나타훈을 거울이 왔을 따라버디 이타훈 에이 어디야 그룩시다 아이작 가야자 작가니는 분노이바 야이비를 뚱낸 망타리바 아씨바 삐바 야직바 씨바 레라게 후이바 레라게 화용대로 할깡대로 어이 자 어이 카리마타오마 도리바 아시레 오 우능기 학장 시대 땅카이다는 새가 아니다나 바바 아이 이봉아 낭기도 아무것도 투혼을 넣으샬로 이보 수 샘사바 뿌내먹로 이자네 비록 하우 아힘도 하나 아무것도 비록 어디야 꾸룩시다마 하이작 하야작 작가니는 분노해봐 야비리엘 뚱렌 망타리와 아시바 삐바야 작바 시바 레라게 후이바 레라게 아용대로 하이깡대로 부컴네 야오이발랑 아힝무드나 꼬이나 아묵디에 살로 확장하시 호이 뿌 야리 제우토나 제 띠얼마 싸시 빠이칼라가 아묵드나 바봉이 확장시다가 그리누이 뿌 이게 바봉을 끄름더우바 세 비로잉 온다 에이 이다 오마이바 타와이디 시끌바 말해 어이 이홀라무트 이행게 이자 오마이바 이자 오마이바 오 이봉어 정신전 예 이동 실시디 망악삼나 라크레다나 오 어디야 꾸룩시다바 하이작 하야작 작가니는 분노해봐 야비리엘 뚱렌 망타리와 아시바 삐바야 작바 시바 레라게 후이바 레라게 아용대로 하이깡대로 이빠게 이봉원동 씨바 나빠게 땅갈라마게 소금이 맛이 이 시원한 나무라 클라시고 건무석제로 영어 힘들어 이리와 나보다 오마 부시다보기 때면 따지나 딜러되나 타와의 시오야로 일러오르라 오 까리노 바바나 딱 비리부시보 부마이바 나 수까지 도가다보나 혹직보 이봉어 쌈 나빠봉나 하이버시 막 빵투옥나고 셈사 나트라버디 마틱 마야이 레이르바 타와이시 묻바 고우 레이르로 살로 랑시는 난 토락드링의 혼자 심나시 웃갈 허우로니 이순화
Oh, Baba, nasara asuk luba thawdang pinabiriba karino. Ay ngamoy. Ay sungam ngamoy. Isuno pa. Nongyay si kun malan krani. Inong sora tamlaglabadi. Honari ba pumba. Ari mataragan. Salo. Tugo na maglog tugo. Salo. Ipo. Oh. Pabong. Hey! Ja! Hey! Ja! Kondowi. Akurok jingel mingam mga sidi napap ki mahay pang nito. Oh, Pabong, nasadi, hanglaba malaba kampo asida, idom tarak punsigin ng dawa ng ngay batara brani. Pabong, akurok jingle. Lamara akul gamay ba singi mo kutamay tira ba so? Maha, siba na iba taway nati. Sahi cha kaya sida, kaya rakan na sida na lang mataway. Maha ki aroy ba laite, pankay laite. Ibong o, napabong gihagtsang si, atso ba sa pumada, macit kakla hapta na, pungki ka tabi. Tunggi sarol suron, sa pusi, hanglak tabo siya. Lamara kulla sigining tau tanado na, siksin na mapamamada, tam kinabatawar siya.